ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ 534 ꯁꯨꯕ ꯁꯔꯨꯛꯇ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯇꯥꯝꯌꯥꯊꯦꯜ ꯈꯨꯜꯗ ꯐꯠꯇꯕ ꯇꯤꯜꯃꯨ ꯂꯥꯏꯃꯨꯁꯤꯡ ꯌꯥꯎꯔꯛꯂꯣꯏ ꯍꯥꯏꯅꯤꯡꯉꯥꯏꯗꯤ ꯍꯧꯖꯤꯛ ꯂꯩꯕꯗꯤ ꯅꯠꯇꯦ ꯁꯣꯊꯦ ꯑꯃꯗꯤ ꯇꯔꯨꯟ ꯃꯈꯣꯏ ꯃꯇꯩ ꯃꯅꯥꯎ ꯑꯅꯤꯃꯛꯇꯣ ꯃꯐꯝ ꯑꯁꯤꯗ ꯂꯩꯕꯗ ꯃꯁꯥꯗ ꯁꯥꯐꯅꯤꯡꯉꯥꯏ ꯑꯣꯏꯗꯕꯣꯏ ꯑꯗꯨꯃꯛ ꯈꯟꯖꯔꯝꯃꯤ ꯍꯩꯉꯥꯡ ꯂꯝꯂꯦ ꯂꯝꯗꯝ ꯑꯗꯨꯗ ꯂꯩꯔꯝꯂꯕꯗꯤ ꯐꯒꯗꯕꯅꯤ ꯍꯥꯏꯗꯨꯅ ꯇꯔꯣꯏꯅ ꯃꯁꯦꯜ ꯂꯤꯇꯠꯅ ꯃꯍꯥꯛꯀꯤ ꯃꯄꯨꯔꯣꯏꯕꯁꯤꯗ ꯁꯣꯜꯂꯤꯕꯅꯤ ꯁꯣꯊꯦꯅ ꯅꯨꯄꯤ ꯅꯪꯅ ꯑꯩꯉꯣꯟꯗ ꯉꯥꯏꯍꯥꯛ ꯂꯩꯇ ꯉꯥꯡꯂꯤ ꯁꯣꯜꯂꯤꯕꯗꯨꯕꯨ ꯈꯨꯜ ꯑꯁꯤꯗ ꯂꯩꯔꯤꯕ ꯃꯤꯑꯣꯏꯁꯤꯡꯅ ꯑꯃꯗꯤ ꯈꯨꯂꯥꯛꯄꯤꯅꯒ ꯇꯥꯈꯤꯕ ꯊꯣꯛꯂꯣ ꯀꯔꯤ ꯊꯣꯛꯀꯅꯤ ꯀꯔꯤ ꯈꯟꯈꯤꯒꯅꯤ ꯅꯥꯁꯦꯜꯗꯨ ꯉꯥꯏꯍꯥꯛꯇꯗ ꯂꯦꯞꯄꯨ ꯀꯩꯗꯧꯔꯕꯒꯦ ꯑꯩꯈꯣꯏꯅ ꯂꯩꯔꯤꯁꯤꯁꯨ ꯑꯩꯈꯣꯏꯒꯤ ꯏꯔꯝꯗꯝ ꯑꯩꯈꯣꯏꯒꯤ ꯌꯨꯝꯃꯛꯅꯤ ꯍꯥꯏꯅ ꯈꯟꯅ ꯂꯩꯒꯗꯕꯅꯤ ꯇꯔꯨꯏꯅ ꯅꯤꯄꯥ ꯑꯩꯈꯣꯏ ꯑꯁꯤ ꯀꯔꯤ ꯃꯔꯝꯒꯤꯗꯃꯛ ꯍꯩꯉꯥꯡ ꯂꯝꯂꯦ ꯂꯝꯗꯝ ꯏꯕꯗꯣ ꯃꯥꯔꯖꯤꯡꯒꯤ ꯈꯨꯕꯝꯗ ꯑꯃꯥꯏꯕ ꯇꯣꯂꯦꯅ ꯊꯤꯟꯕꯤꯈꯤꯕꯅꯣ ꯍꯥꯏꯕꯗꯨ ꯅꯍꯥꯛ ꯅꯤꯡꯁꯤꯡꯗ꯭ꯔꯕ꯭ꯔꯥ ꯑꯩꯈꯣꯏꯅ ꯃꯐꯝ ꯑꯁꯤꯗ ꯂꯩꯔꯤꯕꯁꯤ ꯑꯩꯈꯣꯏꯒꯤ ꯍꯦꯛ ꯈꯣꯏꯔꯤꯅꯐꯝ ꯇꯥꯐꯝ ꯇꯥꯝꯌꯥꯊꯦꯜ ꯈꯨꯜ ꯑꯁꯦꯡꯕꯗꯨꯁꯨ ꯅꯠꯇꯦ ꯑꯗꯨꯒ ꯃꯐꯝ ꯑꯁꯤꯒꯤ ꯑꯀꯣꯏꯕꯗ ꯑꯩꯈꯣꯏꯕꯨ ꯉꯥꯛꯄꯤ ꯁꯦꯟꯕꯤꯅꯕ ꯑꯇꯣꯞꯄ ꯀꯅꯥꯁꯨ ꯂꯩꯔꯗ꯭ꯔꯦ ꯆꯤꯡꯂꯥꯏꯁꯤꯡ ꯑꯁꯤꯅꯗꯤ ꯀꯔꯤꯕꯨ ꯇꯧꯔꯨꯒꯅꯤ ꯀꯅꯥꯅ ꯈꯪꯒꯅꯤꯒꯤ ꯅꯥꯔꯣꯜꯗ ꯂꯤꯁꯤꯜꯂꯛꯂꯒ ꯐꯠꯇꯕ ꯇꯤꯟꯃꯨ ꯂꯥꯏꯃꯨꯅ ꯏꯇꯩ ꯏꯅꯥꯎ ꯑꯁꯤꯕꯨ ꯑꯃꯝꯕ ꯇꯥꯏꯕꯪꯄꯥꯜꯗ ꯆꯤꯡꯗꯨꯅ ꯄꯨꯈ꯭ꯔꯕꯗꯤ ꯑꯩꯈꯣꯏꯗꯤ ꯂꯣꯏꯔꯦꯗꯀꯣ ꯅꯤꯄꯥ ꯅꯤꯄꯤ ꯅꯈꯣꯜꯗ ꯈꯔ ꯈꯖꯤꯛ ꯇꯞꯊꯔꯒ ꯉꯥꯡꯕ ꯀꯩꯗꯧꯕꯒꯤꯅꯦ ꯅꯪꯕꯨ ꯅꯤꯡꯊꯧ ꯃꯅꯥꯗꯤ ꯐꯛꯂꯥꯡꯗ ꯊꯦꯠꯂꯦ ꯍꯥꯏꯅꯔꯤꯕꯅꯤ ꯑꯗꯨ ꯑꯩꯈꯣꯏꯅ ꯂꯩꯔꯤꯕ ꯈꯨꯜ ꯑꯁꯤꯒꯤ ꯅꯤꯡꯊꯧ ꯑꯃꯗꯤ ꯂꯩꯃꯔꯦꯟꯕꯤꯗꯤ ꯑꯃꯥꯏꯕ ꯇꯣꯂꯦꯟ ꯑꯃꯗꯤ ꯈꯨꯂꯥꯛꯄꯤ ꯂꯨꯁꯤ ꯃꯈꯣꯏ ꯑꯅꯤꯅ ꯅꯤꯡꯉꯤ ꯅꯍꯥꯛ ꯇꯞꯅ ꯉꯥꯡꯉꯨꯀꯣ ꯅꯨꯄꯤ ꯍꯩꯅ ꯁꯤꯡꯅ ꯅꯈꯨ ꯁꯦꯜꯂꯒ ꯆꯠꯆꯧ ꯃꯤꯑꯣꯏꯕꯅ ꯁꯤꯕꯗꯤ ꯆꯤꯟꯗ ꯁꯥꯅ ꯁꯤꯕꯗꯤ ꯈꯣꯡꯒꯨꯟꯗ ꯃꯁꯤ ꯀꯩꯗꯧꯅꯨꯡꯗ ꯀꯥꯎꯐꯥꯗꯦ ꯑꯗꯨꯕꯨ ꯍꯦꯂꯥꯕ ꯌꯥꯗꯦ ꯇꯔꯨꯏ ꯑꯩꯅ ꯍꯥꯏꯔꯤꯕꯁꯤ ꯀꯔꯤꯗ ꯂꯥꯜꯂꯒꯦ ꯍꯥꯏꯕꯅꯤꯗ ꯅꯤꯄꯥ ꯃꯐꯝ ꯑꯁꯤꯗꯗꯤ ꯆꯥꯕ ꯊꯛꯄꯁꯨ ꯏꯟꯊꯤ ꯅꯨꯡꯉꯥꯏꯅ ꯃꯦꯟꯃꯥꯟ ꯇꯥꯗꯦ ꯍꯩꯔꯥ ꯈꯛꯇꯃꯛ ꯆꯥꯔꯒ ꯂꯩ ꯂꯝꯂꯦ ꯂꯝꯗꯝ ꯍꯩꯉꯥꯡꯗ ꯂꯩꯔꯤꯉꯩꯗꯗꯤ ꯑꯩꯈꯣꯏꯕꯨ ꯈꯨꯟꯖꯥꯁꯤꯡ ꯑꯁꯤꯅ ꯄꯨꯛ ꯑꯁꯤ ꯄꯦꯅ ꯄꯤꯖ ꯊꯛꯄꯤꯈꯤꯕ ꯅꯠꯇ꯭ꯔꯣ ꯃꯗꯨꯕꯨ ꯅꯪ ꯀꯥꯎꯕ ꯉꯝꯂꯒꯗ꯭ꯔꯣ ꯑꯩꯗꯤ ꯍꯥꯏꯔꯤꯕꯁꯤꯅꯤ ꯅꯪꯅ ꯌꯥꯗ꯭ꯔꯕꯗꯤ ꯑꯩꯗꯤ ꯍꯩꯉꯥꯡ ꯂꯝꯂꯦ ꯂꯝꯗꯝꯗ ꯃꯐꯝꯁꯤꯗꯒꯤ ꯈꯣꯡꯅ ꯍꯦꯛꯇ ꯆꯠꯂꯕꯁꯨ ꯆꯠꯆꯈꯤꯁꯤꯅꯤ ꯏꯊꯟꯇ ꯑꯣꯏꯔꯕꯁꯨ ꯅꯤꯄꯤ ꯅꯪ ꯁꯤꯗꯤꯀꯣ ꯑꯉꯥꯡ ꯃꯆꯥꯒ ꯆꯞ ꯍꯦꯛ ꯃꯥꯟꯅꯩꯗꯀꯣ ꯃꯐꯝ ꯑꯁꯤꯗꯒꯤ ꯀꯔꯝꯅ ꯆꯠꯀꯅꯤ ꯅꯍꯥꯛ ꯂꯝꯕꯤꯕꯨ ꯈꯪꯖꯔꯕ꯭ꯔꯣ ꯈꯪꯗ꯭ꯔꯕꯁꯨ ꯑꯗꯨꯃꯛ ꯆꯨꯝꯇ꯭ꯔꯤꯡꯅ ꯆꯠꯈ꯭ꯔꯒ ꯂꯣꯏꯔꯦ ꯍꯩꯉꯥꯡ ꯂꯝꯂꯦ ꯂꯝꯗꯝꯕꯨ ꯀꯩꯗꯧꯕꯒꯤ ꯈꯪꯂꯣꯏꯗꯧꯔꯤꯕꯅꯣ ꯃꯥꯏꯀꯩ ꯑꯁꯤꯗꯒꯤ ꯑꯁꯣꯝꯗ ꯍꯥꯏꯗꯨꯅ ꯃꯈꯨꯠꯀ ꯊꯤꯟꯗꯅ ꯇꯥꯛ ꯁꯣꯊꯦꯅ ꯉꯥꯏꯈꯣꯔꯦ ꯅꯤꯄꯤ ꯃꯐꯝ ꯑꯁꯤꯗꯒꯤ ꯍꯩꯉꯥꯡ ꯇꯥꯅ ꯏꯕꯗꯣ ꯃꯥꯔꯖꯤꯡꯒꯤ ꯈꯨꯕꯝ ꯆꯠꯄꯗ ꯅꯨꯃꯤꯠ ꯀꯌꯥꯅꯤ ꯆꯪꯒꯅꯤ ꯁꯤ ꯅꯪ ꯈꯪꯗꯦ ꯈꯣꯡꯅ ꯆꯨꯝꯗ꯭ꯔꯤꯡꯅ ꯑꯩꯈꯣꯏꯅ ꯆꯠꯂꯕꯗꯤ ꯊꯥꯕꯝ ꯑꯃꯨꯛꯀꯤ ꯃꯌꯥꯗ ꯆꯪꯒꯗꯧꯔꯤꯕꯅꯤꯅ ꯅꯪꯕꯣ ꯑꯩꯈꯣꯏꯅ ꯂꯩꯔꯤꯕ ꯃꯐꯝꯁꯤ ꯁꯤꯡꯂꯛ ꯃꯔꯛꯇꯅꯤ ꯅꯪꯅ ꯈꯪꯒꯗꯕꯗꯤ ꯃꯐꯝ ꯑꯁꯤꯗꯒꯤꯗꯤ ꯎꯗꯧ ꯊꯥꯡꯖꯤꯡꯒꯤ ꯈꯨꯕꯝ ꯑꯗꯨꯒ ꯅꯛꯅꯔꯕꯅꯤꯅꯤ ꯑꯗꯨꯁꯨ ꯂꯝꯕꯤꯁꯦ ꯆꯨꯝꯇ꯭ꯔꯤꯡꯅ ꯍꯩꯉꯥꯡ ꯇꯝꯅ ꯆꯠꯄ ꯌꯥꯔꯣꯏꯗꯧꯔꯕꯅꯤ ꯊꯦꯛꯇꯅ ꯄꯥꯊꯤ ꯄꯨꯝꯊꯤ ꯇꯨꯔꯦꯜ ꯂꯩꯔꯝꯂꯕꯁꯨ ꯑꯃ ꯇꯧꯔꯕꯁꯨ ꯊꯦꯛ ꯈꯣꯏꯗꯅ ꯆꯠꯀꯗꯧꯔꯤꯕꯅꯤꯅꯦ ꯑꯩ ꯐꯥꯒꯤꯁꯨ ꯐꯥꯒꯤꯅꯤ ꯋꯥ ꯃꯈꯥ ꯇꯥꯔꯛꯀꯅꯨꯀꯣ ꯉꯥꯡꯅ ꯁꯛꯅꯕ ꯌꯥꯗ꯭ꯔꯕꯗꯤ ꯈꯪꯉꯤꯗꯅ ꯁꯦ ꯊꯣꯡꯉꯥꯛ ꯆꯩ ꯑꯁꯤꯅ ꯅꯌꯥꯡ ꯂꯦꯟꯗꯨꯗ ꯁꯦꯠꯊꯔꯕꯗꯤ ꯅꯪ ꯂꯣꯏꯅ ꯑꯣꯊꯣꯔꯛꯀꯅꯤꯗꯣ ꯇꯨꯃꯤꯟꯅ ꯂꯩꯈ꯭ꯔꯦ ꯇꯔꯨꯏ ꯑꯗꯣ ꯃꯄꯨꯔꯣꯏꯕꯒꯤ ꯆꯩꯐꯨꯗꯤ ꯃꯍꯥꯛ ꯍꯥꯟꯅꯗꯒꯤ ꯀꯥꯎꯗ꯭ꯔꯤꯕꯅꯤ ꯑꯁꯨꯝꯅ ꯑꯌꯨꯛꯀꯤ ꯃꯇꯝ ꯑꯁꯤꯗ ꯃꯈꯣꯏ ꯇꯥꯝꯌꯥꯊꯦꯜ ꯈꯨꯜ ꯑꯁꯤꯗ ꯑꯃꯒꯁꯨ ꯑꯃ ꯍꯪꯊꯣꯛ ꯍꯪꯖꯤꯟ ꯇꯧꯅꯗꯨꯅ ꯅꯨꯡꯉꯥꯏꯕ ꯄꯨꯟꯁꯤ ꯃꯔꯦꯜ ꯑꯃꯗꯗꯤ ꯂꯩꯅꯔꯤꯕꯅꯤ ꯉꯁꯥꯏ ꯃꯈꯩ ꯄꯤꯛꯇ꯭ꯔꯨꯅ ꯐꯥꯒꯤ ꯆꯣꯈꯥꯏ ꯇꯧꯗꯅ ꯃꯌꯣꯝꯕꯤꯒ ꯂꯣꯏꯅꯅ ꯋꯥꯔꯤ ꯋꯥꯇꯥꯏ ꯀꯌꯥ ꯁꯥꯔꯝꯕ ꯁꯤꯝꯂꯥ ꯑꯗꯨꯗꯤ ꯍꯧꯖꯤꯛ ꯈꯛ ꯃꯍꯥꯛ ꯃꯊꯟꯇ ꯂꯩꯊꯣꯔꯛꯄ ꯃꯇꯝ ꯑꯁꯤꯗ ꯃꯃꯪꯗ ꯎꯈꯤꯕꯗꯨꯝ ꯑꯁꯦꯡꯕ ꯊꯣꯛꯄꯒꯨꯝꯕ ꯄꯨꯔꯣꯏꯕꯁꯤ ꯃꯍꯥꯛꯀꯤ ꯃꯃꯥꯡꯃꯛꯇꯗ ꯁꯤꯕꯒꯨꯝ ꯑꯗꯨꯃꯛ ꯈꯟꯗꯨꯅꯇ ꯂꯩꯔꯤ ꯋꯥꯈꯜ ꯄꯨꯛꯅꯤꯡꯁꯦ ꯆꯥꯝꯊꯣꯛꯄ ꯉꯝꯂꯝꯗꯦ ꯂꯨꯁꯤ ꯑꯗꯨꯅ ꯑꯗꯣꯝꯗ ꯃꯈꯣꯏꯒꯤ ꯈꯨꯜꯕꯨ ꯀꯣꯜꯂꯤꯕ ꯈꯨꯜꯉꯥꯛꯄ ꯂꯥꯏꯅꯤꯡꯊꯧ ꯑꯁꯤꯒꯤ ꯃꯐꯝꯗ ꯏꯔꯨꯏꯁꯤꯡꯗꯤ ꯉꯁꯥꯏꯅ ꯇꯝꯈ꯭ꯔꯕꯅꯤꯅ ꯃꯥꯒꯤ ꯂꯩꯖꯕ ꯍꯩꯔꯥ ꯃꯩꯔꯥ ꯀꯠꯇꯨꯅ ꯊꯦꯟꯄꯣꯠ ꯀꯥꯗꯨꯅ ꯊꯧꯅꯤ ꯄꯥꯔꯩ ꯆꯠꯆꯩ
ꯃꯄꯨꯔꯣꯏꯕꯅ ꯆꯠꯈ꯭ꯔꯤꯕ ꯈꯣꯡꯆꯠ ꯑꯁꯤ ꯑꯁꯣꯏ ꯑꯉꯥꯝ ꯈꯤꯕꯤꯛ ꯌꯥꯎꯍꯟꯕꯤꯗꯕ ꯑꯣꯏꯕꯤꯌꯨ ꯑꯩꯒꯤ ꯏꯆꯥꯅꯤꯄꯥ ꯂꯥꯏꯉꯝꯕꯨꯁꯨ ꯑꯩꯒꯤ ꯏꯊꯥꯅꯨꯡꯗ ꯆꯦꯠꯅ ꯀꯣꯟꯁꯤꯟꯅ ꯑꯩꯒꯤ ꯅꯥꯛꯇꯕꯨ ꯂꯥꯛꯍꯟꯕꯤꯌꯨ ꯍꯥꯏꯗꯨꯅ ꯊꯧꯅꯤ ꯄꯔꯩ ꯆꯦꯠꯆꯔꯝꯃꯤ ꯃꯇꯝꯗꯤ ꯂꯦꯞꯄ ꯂꯩꯇꯅ ꯆꯠꯈꯤ ꯅꯨꯃꯤꯠ ꯑꯁꯤꯒꯤ ꯅꯨꯃꯤꯗꯥꯡ ꯋꯥꯏꯔꯝ ꯇꯥꯁꯤꯜꯂꯛꯄ ꯄꯨꯡ 3 ꯇꯥꯔꯛꯄ ꯃꯇꯝꯅꯤ ꯅꯥꯀꯜ ꯑꯃꯔꯣꯝꯗꯅ ꯄꯨꯔꯦꯟ ꯈꯣꯜꯗ ꯍꯧꯖꯤꯛ ꯐꯥꯎꯕ ꯂꯦꯞꯄ ꯀꯧꯕ ꯃꯔꯩꯇꯦ ꯍꯦꯛꯇ ꯃꯈꯥ ꯂꯥꯏ ꯈꯪꯗꯨꯅ ꯍꯤꯡꯁꯥꯒꯤ ꯇꯃꯨꯡꯅ ꯆꯥꯎ ꯁꯥꯡꯂꯕ ꯐꯠꯇꯕ ꯇꯤꯃꯨ ꯂꯥꯏꯃꯨꯁꯤꯡꯒꯤ ꯁꯥꯁꯤꯡ ꯑꯗꯨꯅ ꯑꯃꯥꯏꯕ ꯇꯣꯂꯦꯟꯒꯤ ꯃꯥꯏꯀꯩ ꯃꯔꯤꯗ ꯃꯈꯣꯏ ꯑꯅꯤ ꯀꯣꯏꯁꯤꯜꯂꯒ ꯂꯝꯕꯥꯅꯔꯤ ꯑꯗꯨꯕꯨ ꯇꯣꯂꯦꯟ ꯑꯗꯨ ꯃꯈꯣꯏꯅ ꯑꯗꯨꯝ ꯑꯣꯏꯅ ꯅꯣꯞꯄꯒ ꯇꯣꯏ ꯑꯃꯥꯏꯕ ꯇꯣꯂꯦꯟꯒꯤ ꯃꯥꯒꯤ ꯃꯇꯤꯛ ꯃꯤꯌꯥꯏ ꯀꯜꯂꯕ ꯌꯣꯠꯂꯤꯡ ꯌꯥꯏ ꯃꯤꯔꯦꯜ ꯁꯤꯔꯣꯡꯕꯁꯤꯗ ꯐꯠꯇꯕ ꯇꯤꯟꯃꯨ ꯂꯥꯏꯃꯨꯁꯤꯡꯅ ꯑꯃꯗꯤ ꯃꯈꯣꯏꯅ ꯄꯨꯊꯣꯔꯛꯂꯤꯕ ꯁꯥꯁꯤꯡ ꯑꯁꯤꯅ ꯄꯥꯏꯕ ꯈꯨꯠꯂꯥꯏ ꯑꯃꯠꯇꯅ ꯀꯛꯄ ꯉꯝꯗꯦ ꯂꯝꯕꯥꯅꯕ ꯑꯃꯠꯇ ꯉꯝꯗꯦ ꯆꯥꯎ ꯁꯥꯡꯂꯕ ꯐꯠꯇꯕ ꯁꯥ ꯑꯍꯨꯝ ꯑꯗꯨ ꯃꯥꯒꯤ ꯑꯀꯣꯏꯕꯗ ꯀꯣꯏꯁꯤꯜꯂꯛꯂꯤꯕꯗꯣ ꯑꯃꯥꯏꯕ ꯇꯣꯂꯦꯟꯅ ꯊꯕꯠ ꯂꯐꯨꯔꯤ ꯅꯝꯕ꯭ꯔꯥ ꯁꯣꯏꯕꯒꯨꯝꯅ ꯁꯣꯏꯗꯠꯂꯝꯂꯦ ꯍꯥꯏꯔꯒ ꯅꯣꯡꯃꯗꯣ ꯂꯇꯤꯌꯥ ꯊꯛꯇ ꯋꯥꯡꯅ ꯄꯥꯏꯈꯠꯂꯒ ꯃꯥꯏꯀꯩ ꯑꯀꯣꯏꯕꯗ ꯌꯦꯡꯂꯛꯄ ꯃꯇꯝꯗ ꯃꯍꯥꯛꯅ ꯈꯪꯂꯦ ꯎꯔꯦ ꯍꯧꯖꯤꯛꯇꯤ ꯐꯠꯇꯕ ꯇꯤꯟꯃꯨ ꯂꯥꯏꯃꯨ ꯀꯌꯥꯅ ꯄ꯭ꯔꯤꯛ ꯁꯧꯍꯜꯂꯤꯕꯁꯤꯡ ꯑꯁꯤꯗꯒꯤ ꯃꯍꯥꯛꯄꯨ ꯀꯤꯕꯗꯒꯤ ꯃꯐꯝ ꯑꯁꯤ ꯊꯥꯗꯣꯛꯇꯨꯅ ꯃꯤꯔꯝꯂꯦꯟꯒꯤ ꯑꯇꯣꯞꯄ ꯇꯣꯉꯥꯟ ꯇꯣꯉꯥꯟꯕ ꯃꯐꯝꯁꯤꯡꯗ ꯁꯟꯇꯣꯛꯅꯗꯨꯅ ꯆꯦꯟꯅꯕ ꯍꯧꯈ꯭ꯔꯦ ꯍꯥꯏꯕꯗꯨ ꯈꯪꯂꯛꯂꯤ ꯀꯔꯤ ꯃꯇꯧꯅꯣ ꯁꯤꯗꯤ ꯃꯐꯝ ꯑꯁꯤꯒꯤ ꯑꯀꯣꯏꯕꯗ ꯃꯇꯥꯏꯗ ꯂꯩꯔꯤꯕ ꯇꯤꯟꯃꯨ ꯂꯥꯏꯃꯨꯁꯤꯡꯗꯤ ꯇꯣꯉꯥꯟ ꯇꯣꯉꯥꯟꯕ ꯃꯤꯔꯝꯂꯦꯟꯁꯤꯡꯗ ꯃꯈꯣꯏꯗꯤ ꯆꯦꯟꯗꯅ ꯂꯩꯅꯈ꯭ꯔꯦꯗꯅ ꯂꯦꯞꯄ ꯂꯩꯇꯅꯁꯨ ꯆꯦꯟꯊꯣꯛꯈ꯭ꯔꯤ ꯌꯥ ꯍꯥꯏꯗꯅ ꯃꯥꯒꯤ ꯌꯣꯠꯂꯤꯡ ꯌꯥꯏ ꯃꯤꯔꯦꯜ ꯁꯤꯔꯣꯡꯕꯗꯨꯅ ꯃꯥꯏꯀꯩ ꯑꯀꯣꯏꯕꯗꯨꯗ ꯑꯣꯝꯁꯤꯜꯂꯛꯂꯤꯕ ꯇꯤꯟꯃꯨ ꯂꯥꯏꯃꯨꯁꯤꯡ ꯑꯗꯨ ꯃꯍꯥꯛꯅ ꯑꯃꯨꯛ ꯁꯣꯏꯗꯠꯇꯅ ꯍꯥꯠꯂꯤ ꯃꯁꯤꯗꯤ ꯌꯥꯔꯣꯏꯗꯧꯔꯤ ꯁꯨꯡꯁꯣꯏ ꯁꯣꯏꯗꯅ ꯃꯤꯔꯝꯂꯦꯟ ꯑꯁꯤ ꯃꯥꯡ ꯇꯥꯛꯄ ꯇꯥꯔꯦ ꯃꯔꯥ ꯂꯩꯖꯗ꯭ꯔꯕ ꯆꯝꯖꯔꯕ ꯈꯨꯟꯖꯥꯁꯤꯡ ꯍꯤꯡꯁꯥꯕꯒꯤ ꯃꯈꯨꯠꯇꯒꯤ ꯀꯜꯍꯧꯔꯕꯁꯤꯡ ꯑꯁꯤꯁꯨ ꯇꯤꯟꯃꯨ ꯂꯥꯏꯃꯨꯁꯤꯡꯁꯤꯅ ꯑꯣꯝꯁꯤꯟꯗꯨꯅ ꯆꯥꯈꯤꯕ ꯇꯥꯔꯦ ꯈꯟꯗꯨꯅ ꯃꯍꯥꯛꯅ ꯈꯣꯜꯂꯥꯎ ꯊꯥꯗꯨꯅ ꯑꯁꯨꯝꯅ ꯂꯥꯎꯔꯛꯂꯝꯃꯤ ꯑꯩꯒꯤ ꯃꯔꯨꯞꯂꯣꯏ ꯅꯨꯡꯁꯤꯔꯕ ꯀꯥꯔꯣꯡ ꯅꯣꯡꯆꯨꯞ ꯃꯥꯏꯀꯩ ꯑꯗꯣꯝꯗ ꯆꯠꯈ꯭ꯔꯤꯕꯗꯨ ꯅꯍꯥꯛꯅ ꯉꯥꯛ ꯁꯦꯟꯗꯨꯅ ꯇꯤꯟꯃꯨ ꯂꯥꯏꯃꯨ ꯑꯃꯠꯇ ꯁꯟꯗꯣꯛꯍꯟꯗꯕ ꯑꯣꯏꯌꯣ ꯑꯗꯨꯒ ꯑꯩꯒꯤ ꯏꯆꯥꯅꯤꯄꯥ ꯃꯅꯤ ꯑꯃꯗꯤ ꯑꯩꯒꯤ ꯏꯆꯥꯅꯤꯄꯥ ꯂꯥꯏꯉꯝ ꯅꯣꯡꯄꯣꯛ ꯃꯥꯏꯀꯩ ꯑꯁꯣꯝꯗ ꯅꯈꯣꯏ ꯑꯅꯤꯅ ꯂꯝꯕꯥꯅꯗꯨꯅ ꯇꯤꯟꯃꯨ ꯂꯥꯏꯃꯨꯁꯤꯡ ꯑꯗꯨꯕꯨ ꯃꯐꯝ ꯑꯁꯤꯗꯒꯤ ꯍꯦꯟꯇꯣꯛꯍꯟꯗꯅꯕ ꯍꯣꯠꯅꯧ ꯑꯗꯨꯒ ꯑꯋꯥꯡ ꯃꯥꯏꯀꯩꯗ ꯈꯨꯜ ꯉꯥꯛꯄ ꯄꯥꯡꯒꯟꯕꯁꯤꯡꯅ ꯃꯁꯤꯡ ꯌꯥꯝꯗ꯭ꯔꯕꯁꯨ ꯌꯥꯝꯗ ꯃꯐꯝ ꯑꯗꯨꯗ ꯂꯥꯟꯊꯦꯡꯅꯔꯤꯕ ꯇꯤꯟꯃꯨ ꯂꯥꯏꯃꯨꯁꯤꯡ ꯍꯦꯟꯇꯣꯛꯍꯟꯒꯅꯨ ꯅꯈꯣꯏꯅ ꯇꯨꯝꯅ ꯍꯥꯠꯀꯗꯕꯅꯤ ꯍꯥꯏꯗꯨꯅ ꯂꯥꯎꯔꯤ ꯑꯗꯨ ꯃꯍꯥꯛꯀꯤ ꯃꯤꯠꯌꯦꯡꯗꯗꯤ ꯀꯥꯔꯣꯡ ꯂꯩꯕꯗꯤ ꯎꯕ ꯅꯠꯇꯦ ꯅꯣꯡꯆꯨꯞ ꯃꯥꯏꯀꯩ ꯑꯁꯣꯝꯗ ꯃꯍꯥꯛ ꯂꯩꯔꯝꯂꯒꯅꯤ ꯇꯥꯔꯝꯂꯒꯅꯤ ꯍꯥꯏꯕꯒꯤ ꯃꯇꯥꯒꯨꯝ ꯂꯥꯎꯖꯔꯤꯕꯅꯤ ꯀꯥꯔꯣꯡꯗ ꯊꯣꯛꯈ꯭ꯔꯤꯕ ꯊꯧꯗꯣꯛ ꯑꯃꯥꯏꯕ ꯇꯣꯂꯦꯟꯅ ꯍꯧꯖꯤꯛ ꯐꯥꯎꯕ ꯈꯪꯕ ꯅꯠꯇꯦ ꯑꯁꯨꯝꯅ ꯇꯤꯟꯃꯨ ꯂꯥꯏꯃꯨ ꯀꯌꯥꯗꯣ ꯃꯁꯤꯡ ꯊꯤꯉꯝꯅꯒꯦ ꯄꯥꯊꯣꯛꯅ ꯆꯦꯟꯊꯣꯛꯂꯝꯕꯁꯤꯡꯗꯣ ꯃꯆꯥꯅꯤꯄꯥ ꯂꯥꯏꯉꯝꯃꯅꯤ ꯃꯈꯣꯏ ꯑꯅꯤ ꯇꯧꯔꯒ ꯀꯟꯅ ꯂꯝꯕꯥꯅꯔꯤ ꯂꯥꯏꯉꯝ ꯑꯗꯨꯁꯨ ꯈꯥꯐꯪ ꯃꯥꯏꯀꯩ ꯑꯁꯣꯝꯗꯒꯤ ꯂꯝꯕꯥꯅꯔꯒ ꯄꯨꯀꯥꯎ ꯈꯨꯜ ꯑꯁꯣꯝꯗ ꯆꯪꯒꯦ ꯇꯧꯔꯝꯃꯅꯤ ꯑꯗꯨꯕꯨ ꯌꯥꯔꯛꯇꯕꯗꯒꯤ ꯃꯌꯥꯝꯕ ꯃꯅꯤ ꯑꯁꯤ ꯃꯇꯦꯡ ꯄꯥꯡꯅꯗꯨꯅ ꯃꯌꯥꯝꯕ ꯃꯅꯤ ꯑꯁꯤ ꯂꯥꯛꯅ ꯐꯥꯅ ꯉꯝꯗꯨꯅ ꯑꯃꯨꯛꯇꯣꯏꯕ ꯇꯤꯟꯃꯨ ꯂꯥꯏꯃꯨ ꯃꯌꯥꯝꯅ ꯌꯣꯝꯁꯤꯟꯈꯤꯕꯗꯨꯗ ꯅꯣꯡꯄꯣꯛ ꯃꯥꯏꯀꯩ ꯑꯁꯣꯝꯅ ꯃꯍꯥꯛ ꯈꯣꯡꯗꯥꯔꯛꯂꯦ ꯍꯥꯏꯔꯒ ꯃꯌꯥꯝꯕ ꯃꯅꯤꯒꯤ ꯃꯇꯦꯡ ꯄꯥꯡꯅ ꯂꯥꯟꯊꯦꯡꯅꯔꯤꯕꯅꯤ ꯑꯗꯨꯕꯨ ꯀꯥꯔꯣꯡꯗꯨꯗꯤ ꯑꯔꯝꯕ ꯐꯤꯕꯝꯗ ꯑꯣꯏꯈ꯭ꯔꯤꯕꯅꯣ ꯍꯥꯏꯕꯗු ꯂꯥꯏꯉꯝꯅ ꯈꯪꯕꯅ ꯌꯥꯔꯔꯣꯏ ꯍꯥꯏꯗꯨꯅ ꯃꯍꯥꯛ ꯅꯣꯡꯄꯣꯛ ꯃꯥꯏꯀꯩꯁꯤꯗꯒꯤ ꯈꯨꯜ ꯑꯁꯤ ꯂꯥꯟꯅ ꯅꯣꯡꯃꯗꯨ ꯂꯇꯤꯌꯥ ꯊꯛꯇ ꯄꯥꯏꯅ ꯅꯣꯡꯆꯨꯞ ꯑꯁꯣꯝꯗ ꯆꯣꯡꯈꯤꯔꯝꯃꯤ ꯑꯁꯨꯝ ꯇꯧꯅ ꯀꯥ ꯍꯦꯟꯅ ꯍꯦꯟꯗꯣꯛꯅ ꯃꯐꯝ ꯑꯁꯤꯗꯒꯤ ꯂꯣꯠꯇꯨꯅ ꯆꯦꯟꯈꯤꯒꯗꯧꯔꯤꯕ ꯇꯤꯟꯃꯨ ꯂꯥꯏꯃꯨ ꯃꯌꯥꯝ ꯑꯗꯨꯕꯨ ꯃꯈꯣꯏ ꯑꯍꯨꯝꯅ ꯃꯥꯏꯀꯩ ꯑꯍꯨꯝꯗꯒꯤ ꯊꯠꯇꯅ ꯃꯁꯤꯡ ꯊꯤꯉꯝꯗꯅ ꯍꯥꯠꯂꯤ ꯑꯋꯥꯡ ꯃꯥꯏꯀꯩꯁꯤꯗꯗꯤ ꯇꯤꯟꯃꯨ ꯂꯥꯏꯃꯨ ꯃꯁꯤꯡ ꯀꯌꯥ ꯌꯥꯝꯗꯦ ꯊꯣꯔꯛꯂꯤꯕ ꯈꯨꯟꯖꯥꯁꯤꯡ ꯑꯁꯤꯅ ꯑꯁꯨꯝ ꯇꯔꯥꯏꯅ ꯁꯥꯕ ꯃꯌꯣꯡ ꯌꯥꯕ ꯉꯝꯃꯤ ꯈ꯭ꯋꯥꯏꯗꯒꯤ ꯀꯜꯂꯤꯕꯗꯤ ꯅꯣꯡꯄꯣꯛ ꯑꯃꯗꯤ ꯈꯥ ꯊꯪꯕ ꯃꯥꯏꯀꯩ ꯑꯁꯤꯗꯅꯤ ꯈꯥ ꯊꯪꯕ ꯃꯈꯩꯅ ꯆꯥꯛꯈꯨꯝꯗꯨꯅ ꯍꯦꯛꯇ ꯌꯣꯝꯂꯤꯕꯅꯤ ꯁꯔꯨꯛ 10 ꯊꯣꯛꯄꯒꯤ ꯁꯔꯨꯛ 4ꯗꯤ ꯈꯥ ꯊꯪꯕ ꯃꯥꯏꯀꯩꯁꯤꯗꯅꯤ ꯑꯃꯥꯏꯕ ꯇꯣꯂꯦꯟꯅꯁꯨ ꯂꯦꯞꯄ ꯂꯩꯇꯅ ꯂꯝꯕꯥꯅꯔꯤꯕ ꯇꯣꯂꯦꯟꯅ ꯃꯊꯪ ꯈꯣꯌꯨꯝ ꯐꯠꯇꯕꯁꯤꯡ ꯑꯗꯨꯕꯨ ꯁꯣꯏꯗꯅ ꯍꯥꯠꯂꯛꯄꯗ ꯆꯥꯎ ꯁꯥꯡꯂꯕ ꯂꯥꯏ ꯐꯠꯇꯕꯒꯤ ꯁꯥꯁꯤꯡ ꯑꯗꯨꯁꯨ ꯍꯥꯠꯂꯛꯄꯗ ꯍꯧꯖꯤꯛꯇꯤ ꯃꯆꯥꯅꯤꯄꯥ ꯂꯥꯏꯉꯝꯕꯨ ꯇꯝꯊꯤꯅ ꯐꯨꯊꯈꯤꯕ ꯑꯃꯗꯤ ꯃꯍꯥꯛꯀꯤ ꯃꯇꯥꯎ ꯀꯥꯔꯣꯡꯕꯨ ꯍꯥꯠꯄ ꯉꯝꯈꯤꯕ ꯌꯦꯠ ꯊꯪꯕ ꯃꯈꯨꯞ ꯆꯥꯎꯅ ꯄꯥꯜꯂꯕ ꯐꯠꯇꯕ ꯈꯣꯌꯨꯝ ꯁꯥꯗꯣ ꯗꯪ ꯍꯥꯏꯗꯨꯅ ꯃꯥꯂꯦꯝ ꯂꯩꯃꯥꯏꯒ ꯅꯤꯛꯄ ꯃꯈꯩ ꯇꯣꯂꯦꯟꯒꯤ ꯃꯥꯏꯀꯩ ꯇꯝꯅ ꯈꯣꯡꯗꯥꯕ ꯍꯧꯔꯛꯏ ꯃꯍꯥꯛꯅ ꯂꯥꯛꯄ ꯃꯇꯝꯗ ꯃꯃꯥꯡꯗ ꯂꯩꯔꯝꯂꯤꯕ ꯇꯤꯟꯃꯨ ꯂꯥꯏꯃꯨ ꯀꯣꯡꯒꯥꯏꯗꯤ ꯍꯟꯗꯣꯛꯅꯕ ꯉꯝꯗꯕꯁꯤꯡꯗꯤ ꯃꯍꯥꯛꯀꯤ ꯃꯈꯣꯡ ꯄꯥꯛꯂꯗꯨꯅ ꯅꯦꯠꯈꯥꯏꯗꯨꯅ ꯍꯥꯠꯂꯤ ꯑꯃꯥꯏꯕ ꯇꯣꯂꯦꯟꯁꯨ ꯃꯈꯨꯠꯅ ꯄꯥꯏꯔꯤꯕ ꯌꯣꯠꯂꯤꯡ ꯌꯥꯏ ꯃꯤꯔꯦꯜ ꯁꯤꯔꯣꯡꯕꯗꯣ ꯍꯧꯖꯤꯛꯇꯤ ꯃꯍꯥꯛ ꯊꯥꯡ ꯑꯣꯏꯅ ꯄꯥꯏꯕꯗ ꯄꯦꯜꯂꯛꯇ꯭ꯔꯗꯨꯅ ꯃꯍꯥꯛꯀꯤ ꯍꯩꯅꯕꯤ ꯁꯤꯡꯖꯪ ꯑꯃꯒꯤ ꯁꯑꯨꯡ ꯑꯣꯏꯅ ꯑꯣꯟꯊꯣꯔꯛꯂꯤ ꯄꯥꯏꯐꯝ ꯃꯀꯣꯛ ꯑꯗꯨꯅ ꯁꯥꯡꯅ ꯄꯥꯜꯂꯒ ꯍꯣꯔꯥꯏꯒꯨꯝꯅ ꯃꯍꯛ ꯍꯛꯂꯕ ꯁꯖꯤ ꯁꯤꯔꯨꯡ ꯄꯥꯜꯂꯕꯗꯨꯅ ꯁꯤꯡꯖꯪꯒꯤ ꯃꯌꯥꯒꯨꯝꯅ ꯁꯥꯡꯅ ꯄꯥꯟꯊꯣꯛꯂꯒ ꯃꯈꯨꯠ ꯑꯅꯤꯃꯛꯇꯨꯅ ꯁꯤꯡꯖꯪ ꯈꯣꯛ ꯑꯗꯨꯗ ꯄꯥꯏꯔꯒ ꯎꯔꯨ ꯂꯩꯅ ꯍꯥꯏꯔꯤ ꯌꯣꯠꯂꯤꯡ ꯌꯥꯏ ꯃꯤꯔꯦꯜ ꯁꯤꯔꯣꯡꯕꯁꯤ
동안 동안 막hal리 콜라이 콜파이 오이나수 아마이베 돌레나 시진나자반 마타마시야 강호드 마키 마이카이다나 까리고마마 샹실pugi samin phang laimaige dang niklibato 아마이베 돌레 마마이 마온 온 yenthokba matamda chingdum numdumgum leba khutumma 마키 마이카이다나 톰다락 이바도 오레 마키 마쿠다 쿨로이나리바 싱장 오이나 빠이바 요링야 이비릴 시롱고다 마싱카 뿜는 부도 마키아시가 샤오르바 싱동 쿠토마도 깐나 마나 땅카이도 카이 쿠다가시다 샤오 상바 힝사우기 마쿠쿠토마다 땅카이탄 동안 따레 힝사부도 프링 가운 우라우 타라우 깐나라우 아마이가 돌레나 힝사부도 샤오 땅카이탄 세가이가 따리바 싱장도 마쿠나무나 빠이가 깐나 칠칼레 힝사부금나 샤오르바 샤두기 마랭 바도 여우리 adu mangaksam tangdam maduda kanna law kung saina khul khang li sadugi chabat law singjang lo yan khawri utong mapa pungkai kai pungo makak kan kaklaga khuda ka sahawra ba khoyum phatta ba sadu hali madu ubda temu lai mo sim amai ba tolengi manak ta sangsi sangamda kiti kirom tauna akiba saktham tolena siri yengi toena laklo 가리기나막 어이부 끼리거나 나코이 좀나 하트리 파우디 라라 실로이베 야로 강가리는 것이리 아이 뭐고도 빠이베 싱장고도 우르우르라이나 하이리 마이카이 코디 그 송신송은 데모라이 뭐 싱어도 뭐 하리 마코이 싱어도 아마이베 돌레니 마이카이다 좀신 마코이 뿜나 막나 뽐실레가 하트야 하이드나 호나니 코닥다 미kupta 샤마니 아마이베 돌레니 싱장이 코아이도 하리 matam di le palai tan hosin thibana numit asigi numidangi matam oirakle nakalamoromna singi singmang mong sungadu sangje pham loduna leiba mama masado numidangi matam oirakpada haira haimun pharaba khara sari hairaga potharam angang asu mabuk pena pithaklaga mama na kuwalag hit sing manulang ni krong akho makhai tung khraban mama idu kha odom da sep thokre hairaga masani paduna ashomda awanglomda olaga mamitaran panglagi matamasiya khangawna angangado phajub sulibadudagi phajub adu makhongonu kauthok aduga tak ka phai set phairak labani le phalak laga mamit aduna uriba langthik lang mamit adu panglaga adu mak lagli awang mai kay shomda angang adu su tik haidana noklaga adum amagi manakudagi tamthokri madu faw singmunu langmen khangmanati 싱모노 랑레나 미캅 토르빠 아잉시보키 마탐다 마루 마탐다 마샤니 파도 레람드리 마나크 탈람보 우산 마이라드스 뿡뭇 뿡맘맘가 레람 코닥 아시다 가리 다오고다바노 마학다 뿡캉네 마이 싱우도 samkhat나바 하이드나 마칸나 혼나리 야하키 마퉁다 samkhat레 너 우산 마야 카샹과 사우 마시야마다 samkhat레 하이레가 아코이부다 마샤부 잉리 마시올라수 이마기 타와이 락바 하이드나 까오 아두부 라이브기 사밀 방데 콤락박이 맘이 오디 마학디 미올 타울 수드레 막락아도 시행 카이브금 탁탁 니클리 마학나 아숑싱야기 티엘라 숑리 하이타라까 마담다 가식당 똥탁도 라이풍금바 말라이람 방락디 락나 기베나디 마프마도 여러까 마담다 lakshilaka matamda maki makuda pairam libo san mayado karigum akan basaw mama pujalak na phul launa mutkre masadu miol thol sudi mami sami oina mang uri laipung adugi matakta phinga ushetba makokta sambul sound punba ama nongpok olaga phamaga lairiba habalgi mangal siso ngasidi makalamdri karino haidra mahaksu sumsum changsili manak yorom daida masani pado tungadom na mamai phatlai thoi mamit irang lang amakai ima haida singmunu lang khangpre khang anang aduna ima haidana marul sengbo singda boi kaw masani haibidu khang phuk hawgalag masagi manakta sangi matamasi da khangawduna angang adugi manakta phamnuli badu ngawru no fijol lai tieng badu tapna mangal nai thor phawrak linga sai makai di mangal kari sunai ramdan phingau set makok ado sambol oina pungawngawna pullaga lay mangal nai thoraka matamda mamit ado thakali singmanu langi mamit mapadu khumje ahalgi sakam lawraba yengmada sung phiran sana ningthijeraba hanubamani
ꯑꯉꯥꯡ ꯑꯗꯨꯕꯨ ꯃꯍꯥꯛꯀꯤ ꯅꯥꯛꯇ ꯐꯝꯍꯜꯂꯒ ꯂꯩꯔꯤꯕ ꯂꯩꯄꯨꯡ ꯃꯆꯥꯗꯨꯗ ꯍꯥ ꯍꯥ ꯅꯨꯖꯥ ꯆꯤꯡ ꯃꯅꯨ ꯂꯥꯡꯂꯦꯟ ꯀꯣꯂꯣꯏꯅꯕꯤꯌꯣ ꯍꯧꯔꯣꯅꯤ ꯀꯔꯤꯒꯤ ꯑꯀꯤ ꯇꯨꯖꯨꯡꯂꯤꯕꯅꯣ ꯑꯩꯕꯨ ꯎꯕꯗ ꯇꯥꯊꯛꯅ ꯅꯁꯥ ꯊꯨꯀꯠ ꯑꯀꯤ ꯄꯣꯛꯂꯕꯗꯤ ꯂꯥꯏꯆꯨꯒꯅꯤ ꯅꯁꯥꯗ ꯂꯧꯊꯣꯛ ꯂꯀꯣꯏ ꯂꯩꯇꯅ ꯑꯩꯒꯤ ꯃꯥꯡꯗ ꯈꯣꯡꯒ꯭ꯔꯥꯏ ꯆꯦꯅ ꯐꯝꯂꯣ ꯆꯤꯡ ꯃꯅꯨ ꯂꯥꯡꯂꯦꯟ ꯃꯪꯂ ꯍꯥꯔ ꯍꯥꯏꯗꯨꯅ ꯃꯊꯟꯇ ꯆꯃꯝꯂꯤ ꯑꯗꯨꯕꯨ ꯍꯧꯒꯠꯂꯛꯂꯦ ꯍꯥꯏꯔꯒ ꯃꯍꯥꯛ ꯐꯝꯂꯤ ꯃꯁꯥ ꯊꯛꯇꯅꯤ ꯑꯍꯜ ꯑꯗꯨꯒꯤ ꯃꯁꯛ ꯑꯗꯨꯁꯨ ꯃꯨꯟꯌꯦꯡꯂꯤ ꯀꯗꯥꯏꯗꯒꯤ ꯃꯤꯔ ꯂꯥꯏꯔ ꯈꯪꯗꯕꯁꯤꯕꯨ ꯃꯐꯝ ꯑꯁꯤꯗ ꯂꯩꯔꯝꯂꯤꯕꯅꯣ ꯍꯥꯏꯗꯨꯅ ꯃꯆꯤꯜ ꯑꯁꯤꯗꯁꯨ ꯃꯐꯝ ꯑꯁꯤꯕꯨ ꯀꯣꯜꯂꯤꯕ ꯍꯧꯔꯩꯃ ꯏꯃꯥꯕꯨ ꯁꯣꯜꯂꯤ ꯃꯈꯣꯏꯕꯨ ꯀꯟꯕꯤꯌꯨ ꯃꯈꯣꯏꯕꯨ ꯉꯥꯛꯄꯤꯌꯨ ꯁꯛꯈꯪꯗꯕꯁꯤꯗꯒꯤ ꯍꯥꯏꯗꯨ ꯑꯍꯜ ꯑꯗꯨꯅ ꯍꯥ ꯍꯥ ꯏꯃꯣꯝ ꯑꯣꯏꯕꯤꯌꯣ ꯀꯔꯤꯁꯨ ꯑꯀꯤ ꯄꯥꯈꯠꯀꯅꯨ ꯇꯤꯟꯃꯨ ꯐꯠꯇꯕ ꯂꯥꯏꯃꯨ ꯐꯠꯇꯕ ꯅꯠꯇꯦꯗꯣ ꯑꯩꯗꯤ ꯅꯃꯥ ꯅꯆꯥꯒꯤ ꯑꯋꯥꯕꯁꯤ ꯌꯦꯡꯕ ꯉꯝꯗ꯭ꯔꯗꯨꯅ ꯅꯈꯣꯏꯒꯤ ꯅꯥꯛꯇ ꯈꯣꯡꯗꯣꯏ ꯎꯜ ꯇꯝꯂꯛꯄꯅꯤꯗꯣ ꯍꯥ ꯍꯥ ꯌꯦꯡꯉꯨ ꯑꯩꯒꯤ ꯏꯁꯨ ꯑꯁꯤ ꯀꯌꯥꯗ ꯅꯨꯡꯁꯤꯔꯤꯕꯅ ꯌꯦꯡꯉꯨ ꯃꯍꯥꯛꯀꯤ ꯅꯨꯡꯁꯤꯃꯟꯕ ꯃꯇꯧ ꯑꯁꯤꯗ ꯑꯩꯅ ꯍꯧꯔꯦ ꯍꯥꯏꯔꯒ ꯑꯩꯅ ꯃꯀꯧ ꯀꯧꯅ ꯃꯐꯝ ꯑꯁꯣꯝꯗ ꯑꯩꯒ ꯂꯥꯛꯃꯤꯟꯅꯕꯅꯤ ꯑꯩꯅ ꯄꯨꯊꯣꯔꯛꯄꯅꯤꯗꯣ ꯏꯁꯨ ꯏꯄꯨ ꯉꯥꯏꯍꯥꯛ ꯁꯥꯟꯅꯍꯧꯈꯤꯒꯦ ꯅꯪꯗꯤ ꯍꯜꯂꯣꯗꯅ ꯍꯥꯏꯗꯅ ꯑꯍꯜ ꯑꯗꯨꯅ ꯃꯔꯧ ꯂꯩꯅ ꯃꯣꯃꯣꯟ ꯅꯣꯛ ꯅꯣꯛꯅ ꯍꯥꯏꯔꯛꯂꯤ ꯆꯤꯡ ꯃꯅꯨ ꯂꯥꯡꯂꯦꯟꯅ ꯅꯠꯇꯦ ꯑꯩꯒꯤ ꯏꯆꯥꯁꯤꯗꯗꯤ ꯁꯤꯟꯅꯕꯤꯌꯨ ꯏꯄꯨ ꯑꯩꯒꯤ ꯏꯆꯥꯁꯤꯗꯗꯤ ꯁꯤꯟꯅꯕꯤꯌꯨ ꯑꯩ ꯏꯆꯥ ꯌꯥꯎꯗ꯭ꯔꯕꯗꯤ ꯍꯟꯕ ꯉꯝꯂꯣꯏ ꯑꯩꯒꯤ ꯏꯆꯥꯗꯗꯤ ꯁꯤꯟꯅꯕꯤꯌꯨ ꯍꯥ ꯍꯥ ꯆꯤꯡ ꯃꯅꯨ ꯂꯥꯡꯂꯦꯟ ꯅꯄꯨꯅ ꯆꯥꯡꯌꯦꯡ ꯊꯥꯕꯅꯤꯗ ꯃꯃꯥꯅ ꯃꯆꯥ ꯅꯨꯡꯁꯤꯕꯁꯤ ꯀꯗꯥꯏꯃꯨꯛ ꯌꯧꯅ ꯅꯨꯡꯁꯤꯒꯦ ꯍꯥꯏꯕ ꯅꯄꯨꯁꯨ ꯈꯪꯉꯤ ꯅꯄꯨꯁꯨ ꯅꯪꯒꯤ ꯅꯁꯥꯗ ꯅꯆꯥꯒꯤ ꯃꯤꯅꯨꯡꯁꯤ ꯁꯤꯔꯤꯕꯗꯨ ꯎꯕ ꯐꯪꯂꯦꯗꯣ ꯍꯥꯏꯔꯒꯦ ꯇꯥꯔꯣ ꯆꯤꯡ ꯃꯅꯨ ꯂꯥꯡꯂꯦꯟ ꯑꯍꯤꯡꯒꯤ ꯃꯇꯝꯗ ꯅꯃꯥꯅ ꯆꯥꯅ ꯃꯐꯝ ꯑꯁꯤꯗ ꯉꯔꯥꯡ ꯊꯨꯡꯂꯔꯕꯗꯨꯗꯒꯤ ꯑꯩꯅ ꯅꯈꯣꯏꯕꯨ ꯉꯥꯛ ꯁꯦꯟꯗꯨꯅ ꯂꯩꯔꯕꯅꯤ ꯍꯧꯔꯩꯕ ꯏꯃꯥ ꯃꯍꯥꯛꯇꯤ ꯃꯐꯝ ꯑꯁꯤꯗ ꯀꯣꯟꯖꯩ ꯍꯥꯏꯕꯒꯤ ꯋꯥꯅꯤ ꯊꯧꯌꯥꯝ ꯄꯨꯕꯤ ꯏꯃꯥꯅꯤ ꯂꯤꯛꯂꯝ ꯂꯥꯏꯔꯝꯗ ꯁꯛꯇꯥꯕꯤ ꯏꯃꯥꯅꯤ ꯃꯐꯝ ꯑꯁꯤꯗꯤ ꯍꯧꯔꯩꯃ ꯏꯃꯥꯅ ꯑꯌꯥꯕ ꯄꯤꯗꯨꯅ ꯑꯩꯒꯤ ꯈꯨꯕꯝꯂꯦꯟ ꯁꯥꯅ ꯂꯩꯔꯝꯂꯕꯅꯤ ꯃꯩꯍꯧꯔꯣꯜ ꯍꯪꯇꯛꯇ ꯍꯥꯏꯔꯤꯕꯗꯨ ꯇꯥꯕꯗ ꯆꯤꯡ ꯃꯅꯨ ꯂꯥꯡꯂꯦꯟ ꯋꯥꯈꯜ ꯆꯃꯝꯂꯤ ꯀꯔꯤꯅꯣ ꯍꯥꯏꯔꯤꯕꯁꯤꯕꯨ ꯍꯥꯏꯅ ꯑꯍꯜ ꯑꯗꯨꯅ ꯍꯥꯏꯔꯒꯦ ꯇꯥꯔꯣ ꯆꯤꯡ ꯃꯅꯨ ꯂꯥꯡꯂꯦꯟ ꯃꯐꯝ ꯑꯁꯤꯗꯤ ꯑꯩꯒꯤ ꯏꯒꯥꯏꯐꯝ ꯑꯩꯒꯤ ꯈꯨꯕꯝꯂꯦꯟꯅꯤ ꯑꯩ ꯑꯁꯤ ꯅꯪꯅ ꯈꯟꯅꯤꯡꯕ ꯈꯣꯌꯨꯝ ꯑꯃꯅꯤ ꯍꯥꯏꯗꯨꯅ ꯈꯟꯖꯧ ꯑꯩꯒꯤ ꯑꯁꯦꯡꯕꯗꯤ ꯅꯪꯒꯤ ꯅꯐꯝꯗ ꯍꯧꯖꯤꯛ ꯁꯛꯇꯥꯛꯄ ꯌꯥꯗꯦ ꯁꯦꯁꯦ ꯄꯨꯖꯔꯣ ꯂꯧꯖꯔꯣ ꯅꯆꯥꯁꯤ ꯑꯗꯨꯕꯨ ꯅꯈꯣꯏ ꯅꯃꯥ ꯅꯆꯥꯅ ꯅꯃꯤꯠ ꯅꯅꯥ ꯁꯤꯡꯅ ꯅꯃꯤꯠ ꯅꯅꯥ ꯍꯩꯅ ꯂꯝꯕꯤ ꯂꯝꯌꯥꯠꯄ ꯉꯝꯅ ꯂꯩꯔꯕꯗꯤ ꯅꯈꯣꯏ ꯅꯃꯥ ꯅꯆꯥꯒꯤ ꯃꯐꯝꯗ ꯑꯩꯒꯤ ꯊꯋꯥꯏ ꯃꯤꯕꯨ ꯁꯤꯟꯅꯒꯦ ꯍꯥ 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 ꯍꯥꯏꯅ ꯑꯍꯜ ꯑꯁꯤꯅ ꯋꯥꯍꯩ ꯀꯌꯥ ꯑꯁꯤ ꯍꯥꯏꯔꯝꯂꯒ ꯃꯃꯤ ꯁꯥꯝꯅ ꯑꯗꯨꯃꯛ ꯃꯥꯡꯈ꯭ꯔꯦ ꯃꯆꯥꯗꯣ ꯄꯨꯛ ꯂꯥꯎꯅ ꯀꯣꯟꯁꯤ ꯈꯨꯗꯛꯁꯤꯗ ꯈꯝꯕꯤ ꯃꯩꯔꯥꯗꯨꯁꯨ ꯑꯃꯨꯛ ꯁꯨꯍꯜꯂꯦ ꯍꯥꯏꯔꯒ ꯃꯐꯝ ꯑꯗꯨꯗ ꯀꯣꯏꯌꯦꯡ ꯌꯦꯡꯉꯤ ꯃꯃꯩ ꯃꯀꯣꯛ ꯁꯝꯅꯗꯕ ꯋꯥꯍꯩ ꯉꯥꯛꯇ ꯑꯣꯏꯅ ꯃꯉꯣꯟꯗ ꯍꯥꯏꯔꯝꯕꯒꯨꯝ ꯇꯧꯕꯁꯤꯗ ꯆꯤꯡ ꯃꯅꯨ ꯂꯥꯡꯂꯦꯟ ꯃꯀꯣꯛ ꯉꯥꯎꯏ ꯃꯑꯣꯡ ꯑꯃꯅꯤ ꯃꯐꯝ ꯑꯁꯤꯗꯤ ꯍꯥꯏꯅ ꯃꯁꯥꯕꯨ ꯀꯣꯜꯂꯒ ꯇꯨꯡꯗ ꯃꯥꯡꯗꯨꯝ ꯌꯦꯡꯂꯒ ꯃꯍꯥꯛꯅ ꯂꯩꯍꯧꯔꯤꯕ ꯃꯐꯝ ꯑꯗꯨꯝ ꯇꯝꯅ ꯂꯥꯛꯏ ꯑꯉꯥꯡ ꯑꯗꯨꯕꯨ ꯍꯤꯞꯍꯜꯂꯦ ꯍꯥꯏꯔꯒ ꯏꯃꯥꯒꯤ ꯏꯕꯨꯡꯉꯣ ꯏꯃꯥꯗꯤ ꯀꯤꯕꯗ ꯂꯣꯏꯔꯦ ꯃꯐꯝ ꯑꯁꯤꯗ ꯂꯩꯕ ꯑꯗꯨꯕꯨ ꯃꯐꯝ ꯑꯁꯤꯗ ꯏꯃꯥ ꯏꯆꯥꯒꯤ ꯈ꯭ꯋꯥꯏꯗꯒꯤ ꯁꯥꯐꯕ ꯑꯃꯗꯤ ꯑꯣꯏꯒꯅꯤ ꯍꯥꯏꯕꯁꯤ ꯅꯃꯥꯅ ꯈꯪꯂꯤ ꯍꯌꯦꯡꯒꯤ ꯅꯨꯃꯤꯠꯇꯗꯤ ꯅꯃꯥ ꯁꯣꯜꯂꯕꯤ ꯑꯩꯍꯥꯛꯅꯅꯦ ꯃꯐꯝ ꯑꯁꯤꯗ ꯈꯥꯡꯄꯣꯛ ꯃꯆꯥ ꯑꯃ ꯁꯥꯅꯕ ꯄꯥꯝꯕꯩ ꯑꯃ ꯌꯥꯠꯂꯒꯦ ꯏꯃꯥ ꯏꯆꯥꯒꯤ ꯄꯨꯛꯅꯤꯡ ꯁꯨꯂꯨꯝꯅꯕ ꯅꯪ ꯑꯃꯨꯛ ꯍꯟꯅ ꯍꯧꯔꯦ ꯍꯥꯏꯔꯒ ꯍꯅꯨꯕꯗꯨꯅ ꯀꯧꯔꯛꯂꯕꯁꯨ ꯆꯠꯂꯒꯅꯨꯀꯣ ꯏꯃꯥꯒꯤ ꯅꯥꯛꯇ ꯂꯩꯌꯨ ꯑꯁꯤ ꯍꯥꯏꯔꯒ ꯃꯆꯥꯗꯨꯕꯨ ꯀꯣꯜꯂꯦ ꯍꯥꯏꯔꯒ ꯑꯃꯨꯛ ꯇꯨꯝꯅꯕ ꯍꯣꯠꯅꯔꯝ ꯃꯇꯝꯗꯤ ꯂꯦꯞꯄ ꯂꯩꯇꯅ ꯆꯠꯈꯤ ꯅꯣꯡꯉꯥꯜꯂꯝꯗꯥꯏꯒꯤ ꯄꯨꯡꯖꯥ ꯌꯧꯏ ꯅꯥꯀꯜ ꯑꯁꯣꯝꯗ ꯄꯨꯔꯦꯟꯈꯣꯛ ꯁꯣꯛꯂꯕꯤ ꯈꯨꯂꯥꯛꯄꯤ ꯆꯤꯡꯁꯥꯡ ꯂꯥꯟꯉꯝꯕꯤ ꯑꯗꯨ ꯃꯍꯥꯛ ꯍꯧꯖꯤꯛ ꯐꯥꯎꯕ ꯋꯥꯈꯜ ꯂꯥꯛꯇ꯭ꯔꯤ
ꯁꯨꯃꯥꯡ ꯃꯌꯥꯏꯗꯨꯗ ꯀꯥꯔꯣꯡꯒꯤ ꯑꯁꯤꯕ ꯍꯛꯆꯥꯡꯗꯨꯗꯤ ꯂꯩꯃꯥꯏ ꯊꯛꯄꯗ ꯄꯣꯞ ꯇꯥꯔꯒ ꯂꯩꯔꯤ ꯑꯗꯨꯕꯨ ꯍꯧꯖꯤꯛ ꯐꯥꯎꯕ ꯀꯥꯔꯣꯡꯒꯤ ꯏꯈꯦꯡ ꯅꯥꯏꯃꯨ ꯇꯥꯅ ꯃꯈ꯭ꯋꯥꯡ ꯃꯔꯨ ꯇꯦꯛ ꯃꯁꯥ ꯄꯨꯡꯇꯦꯛ ꯇꯦꯛꯂꯕꯗꯣ ꯉꯔꯥꯡꯗꯒꯤ ꯑꯁꯤꯕ ꯑꯣꯏꯅ ꯍꯧꯖꯤꯛ ꯐꯥꯎꯕ ꯂꯩꯔꯕꯁꯨ ꯑꯁꯤꯕ ꯍꯛꯆꯥꯡꯁꯤ ꯄꯨꯝꯊꯕ ꯄꯠꯊꯕ ꯍꯥꯏꯕꯗꯨ ꯂꯩꯇꯦ ꯇꯒꯠ ꯇꯒꯠ ꯇꯦꯛꯅ ꯑꯍꯤꯡꯕ ꯑꯃꯅ ꯇꯨꯝꯕꯒꯨꯝꯅ ꯂꯩꯔꯤ ꯑꯉꯥꯡꯁꯤꯡꯗꯨꯗꯤ ꯃꯍꯩ ꯃꯩ ꯃꯐꯝ ꯑꯁꯤꯗ ꯂꯩꯕ ꯀꯤꯅꯕꯗꯒꯤ ꯄꯨꯂꯞ ꯈꯨꯂꯥꯛꯄꯤ ꯑꯁꯤꯒꯤ ꯏꯃꯨꯡꯗ ꯄꯨꯁꯤꯜꯂꯦ ꯍꯥꯏꯔꯒ ꯂꯩꯔꯤꯕ ꯊꯣꯡꯁꯤꯗ ꯂꯣꯟꯁꯤꯜꯂꯒ ꯃꯅꯥꯏꯔꯣꯏꯕꯤ ꯈꯔ ꯑꯗꯨꯒ ꯈꯨꯂꯥꯛꯄꯤꯗꯨ ꯋꯥꯈꯜ ꯇꯥꯅꯕ ꯍꯥꯏꯗꯅ ꯂꯥꯏꯀꯠꯅꯔꯤ ꯃꯈꯣꯏꯒꯤ ꯈꯨꯜ ꯑꯁꯤ ꯅꯨꯡꯁꯤꯠ ꯑꯁꯥꯕꯅ ꯑꯃꯨꯛꯇꯣꯏꯕ ꯄꯤꯛꯊꯅ ꯁꯤꯠꯄꯅꯤ ꯃꯥꯏꯀꯩ ꯑꯀꯣꯏꯕꯁꯤꯗ ꯐꯠꯇꯕ ꯇꯤꯟꯃꯨ ꯂꯥꯏꯃꯨꯅ ꯀꯥꯏꯗꯣꯡꯗꯨꯅ ꯂꯩꯔꯕꯅꯤꯅ ꯀꯔꯝꯕ ꯅꯨꯡꯁꯤꯠ ꯑꯁꯦꯡꯕꯁꯤ ꯈꯨꯅꯨꯡ ꯑꯁꯤꯗ ꯁꯤꯠꯀꯗꯧꯔꯤꯕ ꯃꯇꯝ ꯑꯁꯤꯗ ꯈꯪꯍꯧꯗꯅ ꯀꯥꯔꯣꯡꯒꯤ ꯊꯕꯛ ꯃꯌꯥꯏ ꯃꯄꯥ ꯑꯁꯤꯗꯒꯤ ꯀꯔꯤꯒꯨꯝꯕ ꯏꯈꯦꯡ ꯏꯐꯨꯠ ꯐꯥꯎꯕꯒꯨꯝꯅ 이킹 바라바라 하이든 라이마이다 로이나막 카톡나 센터를 아두가 마음이 힐리와 마파마두기 아꼬이보다 이킹나 뿡따옥다운 미국 카라 센터람리 하이리가 농안박이 뿡샤 여러 마담다 삽랩두나 라이크리 마기 아시바 학상시다 오이리바 떠오리바시 가나나 쑥가리기노 감도우리바노 하이고 캉벙함디 마이카이 나글리바 고욤 라이나 파우바 락신나 캉벙함다바니 가롱기 아시바 학상시다 오이르리바 모옥시 나갈라 쇼느라 아마이바 돌랭기 마이카이다 아목도요 불락 오이나 띠무라이 무싱어도 염실에 하이레가 돌렌치보 마이티바 삐라바디 하이드나 호너리바도 폼나막 아리에마 따라 돌랭기 마사다 아와바 쏙타바데이티 마틱 미아이 폼나무 푸독레 하이레가 미국 파오 막 리앱드나 쇼르 홀리브라 혼드브라 캉드라 막 리앱발레이드나 띠무라이 무싱어도가 란팅나리 마사나 닝사 쇼르 혼자이 하이바 파오 가오 크라바니 도리 이익나바 파타바 싱가지다 우두나서 라이크랍 콜라시기 아꼬이보다 하인 공야미는 나랑나랑 낭네 핵다막 용신버기 콘셀로 막더니 따리 마타마시다 강오두나 농폭 마이카이다 띠무라이무 까야가 란팅나리바 마니에도 하우식 마샤다 쏙타바 야암나 와바금 파르리 마기 아꼬이보다디 이익나바나 뿡꼬이꼬이 신크랍 lepalaitana mahang lanbanarabasyo maki makutta makusu khulai su yawbanati masagi mapangal matik mayai matbak mayai de ngan thori basina maki makhong makut pum namak na matik lairaba khulai amagumna sijin naragan hausimak lan thengnari basi ai shaashina maramai shaashadage shokki matik shok tharakli bharam khorang mana pithalakli basi kam thori bana ayu mafum sili 나타이바고 넘가더라 아두가 아이네 가리오만 나타이리 하이는 칼라바시와 고유데 라이리바 띠누라이무 싱하시는 농폭 마이람마시 풀랍 소나 이실 파톡나 반가이드는 시엔키바곰 첸키드리바니 야데 아이마 파마시리기 나타이바 야데 아두데 하우시 아이카리 도가니 아이바도 파강바 나나이오 이바이기 사마 방갈라시리 숨타락리 이바도기 나택니아이 카식 나나이 응원다 하피도나 이양나바 싱하시보 유다우 nanay ay nakudumsan mga manbiyodo. Hayan mapangal ariba makay putok laga masingka putok na. Pambay lerek tabadigi konjel haw na laudo na yek na basing tom tabahor. Maki may kaida lami kaya lay ramadusu lami anaman siba sopa namkiban hausik lami taramathoy kakten. Maki kara laptok na matungadom da tinulay mo singaduga lambana riba. Makoy su aram kaurang mo na sok tarabani tum na lanting na pahay. 마타마시다 가로움덕이는 강호우디 농폭 마이가야 쇼음나 낙리바 마니기 마사다 동아 쇼음덕이 마기 마타박 마야이 마파 sapsani ibado pakang mugi mayi makoy naplibasi masigi maigayda koyum laigi matik mayay laidaba kulaya mana thomlakpan kulaya dudi karamba kulaya no haibada mamangyo matamda kunteng kulungaklamba ꯈꯨꯂꯥꯛꯄꯒꯤ ꯃꯇꯤꯛ ꯃꯌꯥꯏ ꯂꯩꯔꯕ ꯁꯅꯥꯒꯤ ꯆꯩꯁꯨꯗꯨꯅꯤ ꯍꯧꯖꯤꯛꯇꯤ ꯇꯦꯃꯨ ꯂꯥꯏꯃꯨꯁꯤꯡꯅ ꯃꯗꯨꯁꯨ ꯈꯨꯗꯨꯝ ꯆꯟꯈ꯭ꯔꯕꯅꯤꯅ ꯃꯗꯨꯒꯤ ꯆꯩꯁꯨꯗꯨꯅ ꯃꯅꯤꯒꯤ ꯃꯊꯛ ꯃꯌꯥꯏꯗ ꯉꯥꯟꯊꯣꯏꯔꯤꯕ ꯏꯕꯨꯙꯧ ꯄꯥꯈꯪꯕꯒꯤ ꯃꯌꯦꯛ ꯃꯀꯣꯏ ꯃꯄꯥ ꯑꯁꯤꯗ ꯁꯥꯄꯨ ꯀꯟꯅ ꯊꯣꯝꯂꯛꯄꯗ ꯆꯩꯁꯨ ꯑꯁꯤꯁꯨ ꯏꯕꯨꯙꯧꯒꯤ ꯃꯇꯤꯛ ꯃꯌꯥꯏ ꯂꯩꯕ ꯑꯗꯨꯒꯨꯝꯕ ꯈꯨꯠꯂꯥꯏ ꯑꯃ ꯑꯣꯏꯕꯅꯤꯅ ꯈꯪꯍꯧꯗꯅ ꯃꯅꯤꯒꯤ ꯃꯁꯥꯗ ꯃꯔꯥ ꯑꯁꯤꯅ ꯅꯞꯇꯨꯅ ꯂꯩꯈ꯭ꯔꯕ ꯃꯌꯦꯛ ꯃꯀꯣꯏꯗꯨ ꯂꯩꯃꯥꯏꯗ ꯄꯣꯛ ꯂꯥꯎꯅ ꯇꯥꯈ꯭ꯔꯦ
ꯈꯨꯗꯛꯇ ꯃꯅꯤꯁꯨ ꯃꯃꯥꯏꯗꯨ ꯂꯩꯃꯥꯏꯗꯨ ꯎꯞꯁꯤꯟꯅ ꯃꯄꯥꯡꯒꯜ ꯄꯗ꯭ꯔꯛ ꯇꯥꯈ꯭ꯔꯦ ꯇꯤꯟꯃꯨ ꯂꯩꯃꯨ ꯃꯌꯥꯝꯅ ꯃꯅꯤꯒꯤ ꯃꯁꯥꯗ ꯌꯣꯝꯁꯤꯟꯈ꯭ꯔꯦ ꯑꯗꯨꯕꯨ ꯃꯉꯣꯟꯗ ꯑꯣꯏꯔꯤꯕ ꯇꯧꯔꯤꯕꯁꯤ ꯃꯍꯥꯛ ꯃꯇꯨꯡ ꯑꯗꯣꯝꯗ ꯂꯥꯟ ꯊꯦꯡꯅꯔꯤꯕ ꯂꯥꯟꯃꯤꯁꯤꯡ ꯑꯗꯨꯅꯗꯤ ꯈꯪꯗ꯭ꯔꯤ ꯀꯔꯝ ꯇꯧꯒꯗꯧꯔꯤꯕ ꯃꯅꯤꯒꯤ ꯃꯁꯥ ꯑꯁꯤꯗ ꯇꯤꯟꯃꯨ ꯂꯩꯃꯨ ꯑꯁꯤꯅ ꯄꯨꯂꯞ ꯌꯣꯝꯁꯤꯜꯂꯒ ꯎꯔꯥꯎ ꯊꯔꯥꯎꯅ ꯑꯉꯛꯄ ꯃꯑꯣꯡ ꯑꯃꯗ ꯀꯟꯅ ꯀꯟꯅ ꯂꯥꯎ ꯈꯣꯡꯂꯤ ꯇꯤꯟꯃꯨ ꯂꯩꯃꯨ ꯃꯌꯥꯝꯁꯤꯅ ꯍꯔꯥꯎꯕꯒꯤ ꯃꯑꯣꯡꯗ ꯃꯅꯤ ꯑꯗꯨꯁꯨ ꯃꯍꯥꯛ ꯀꯟꯅ ꯁꯪꯂꯒ ꯂꯥꯎꯖꯕꯅꯤ ꯑꯗꯨꯕꯨ ꯃꯍꯥꯛꯅ ꯂꯥꯎꯕꯒꯤ ꯈꯣꯟꯖꯦꯜ ꯀꯅꯥꯅꯁꯨ ꯇꯥꯗ꯭ꯔꯤ ꯂꯥꯏꯉꯝꯁꯨ ꯑꯁꯣꯝꯗ ꯈꯨꯠꯊꯥꯕ ꯌꯥꯗꯒꯩ ꯅꯣꯡꯆꯨꯞ ꯃꯥꯏꯀꯩ ꯑꯁꯣꯝꯗ ꯉꯥꯛꯈ꯭ꯔꯕꯅꯤꯅ ꯃꯌꯥꯝꯕ ꯐꯥꯎ ꯍꯟꯅ ꯌꯦꯡꯕ ꯉꯝꯗ꯭ꯔꯤ ꯑꯃꯥꯏꯕ ꯇꯣꯂꯦꯟꯅ ꯑꯃꯨꯛꯀ ꯍꯦꯟꯅ ꯁꯥꯊꯤꯕꯅꯤ ꯈꯥ ꯃꯥꯏꯀꯩ ꯉꯥꯛꯄ ꯍꯥꯏꯕꯁꯤꯗ ꯃꯅꯤꯒꯤ ꯃꯔꯥꯏꯕꯛ ꯑꯁꯤ ꯀꯔꯣꯝꯗ ꯑꯣꯏꯒꯗꯧꯔꯤꯕ ꯃꯅꯤ ꯑꯁꯤꯁꯨ ꯀꯥꯔꯣꯡ ꯑꯁꯤꯒꯨꯝ ꯈꯪꯎ ꯊꯛꯇ ꯑꯁꯤꯕ ꯍꯥꯏꯕꯗꯨ ꯑꯣꯏꯒꯗꯧꯔꯤꯕ꯭ꯔꯥ ꯅꯠꯇꯦ ꯃꯅꯤꯒꯤꯗꯤ ꯃꯔꯥꯏꯕꯛ ꯑꯃꯗꯤ ꯂꯩꯔꯤ ꯁꯦꯡ ꯂꯩꯕ ꯍꯥꯏꯕꯗꯨ ꯊꯣꯛꯂꯔꯤ ꯇꯃꯁꯤꯗ ꯏꯈꯪꯉꯦ ꯈꯪꯍꯧꯗꯅ ꯃꯅꯤꯒꯤ ꯃꯁꯥꯁꯤꯗ ꯇꯤꯟꯃꯨ ꯂꯩꯃꯨ ꯃꯌꯥꯝꯅ ꯌꯣꯝꯁꯤꯟꯅ ꯁꯦꯠꯇꯅ ꯆꯥꯒꯦ ꯍꯥꯏꯗꯨꯅ ꯇꯧꯔꯕꯁꯨ ꯀꯜꯂꯕ ꯌꯣꯠꯀꯨꯝ ꯁꯥꯗꯣꯡ ꯑꯁꯤꯕꯨ ꯐꯛꯄ ꯊꯦꯡꯕ ꯐꯣꯏꯕ ꯑꯃꯠꯇ ꯉꯝꯂꯝꯗꯦ ꯇꯤꯟꯃꯨ ꯂꯩꯃꯨ ꯃꯌꯥꯝ ꯑꯁꯤ ꯃꯅꯤꯒꯤ ꯃꯁꯥꯗ ꯃꯈꯣꯏꯅ ꯄꯥꯏꯔꯤꯕ ꯈꯨꯠꯆꯨꯁꯤꯡ ꯑꯁꯤꯅ ꯀꯟꯅ ꯊꯥꯗꯨꯅ ꯌꯩꯅ ꯃꯆꯦꯠ ꯀꯛꯂꯒ ꯍꯥꯠꯂꯒꯦ ꯍꯥꯏꯔ ꯐꯥꯎꯕ ꯆꯪꯉꯨ ꯌꯥꯗ꯭ꯔꯦ ꯃꯈꯣꯏꯒꯤ ꯈꯨꯠꯂꯥꯏꯗꯨꯗ ꯃꯌꯥ ꯇꯥꯔꯒ ꯇꯣꯛꯄ ꯆꯞ ꯇꯤꯡꯅ ꯃꯅꯤ ꯑꯗꯨ ꯂꯦꯡꯗꯅ ꯃꯃꯥꯏ ꯎꯞꯁꯤꯜꯂꯒ ꯂꯩꯈ꯭ꯔꯦ ꯃꯥꯡ ꯎꯞꯁꯤꯜꯂꯤꯕ ꯊꯕꯛ ꯃꯌꯥꯏ ꯃꯄꯥ ꯆꯞ ꯆꯥꯅꯁꯨ ꯏꯕꯨꯗꯧ ꯄꯥꯈꯪꯕꯒꯤ ꯃꯌꯦꯛ ꯃꯀꯣꯏꯗꯁꯨ ꯂꯩꯃꯥꯏꯒ ꯄꯥꯅꯅ ꯅꯟꯗꯨꯅ ꯂꯩꯈ꯭ꯔꯕꯅꯤ ꯑꯉꯛꯄꯅꯤ ꯃꯅꯤꯅ ꯑꯣꯏꯔꯤꯕ ꯇꯤꯟꯃꯨ ꯂꯩꯃꯨ ꯃꯌꯥꯝ ꯑꯗꯨꯒꯤ ꯃꯔꯛꯇ ꯁꯅꯥꯒꯤꯁꯦ ꯁꯨꯛ ꯄꯥꯂꯣꯏꯅꯔꯤꯕ ꯇꯤꯟꯃꯨ ꯐꯠꯇꯕ ꯂꯩꯃꯨ ꯐꯠꯇꯕꯗꯨꯅꯁꯨ ꯆꯣꯡꯁꯤꯜꯂꯦ ꯍꯥꯏꯔꯒ ꯃꯅꯤꯒꯤ ꯂꯋꯥꯏ ꯂꯤꯡꯐꯨ ꯃꯄꯥ ꯑꯁꯤꯗ ꯃꯥꯒꯤ ꯂꯤꯆꯩ ꯃꯔꯨꯗꯨꯅ ꯊꯥꯕꯅꯤ ꯑꯗꯨꯕꯨ ꯆꯪꯗ꯭ꯔꯦ ꯀꯣꯛ ꯍꯥꯏꯔꯒ ꯂꯤꯆꯩꯗꯨꯅ ꯍꯟꯇꯣꯛꯏ ꯇꯃꯁꯤꯗ ꯈꯪꯍꯧꯗꯅ ꯇꯤꯟꯃꯨ ꯂꯩꯃꯨ ꯃꯌꯥꯝ ꯑꯗꯨꯅ ꯃꯅꯤꯒꯤ ꯃꯁꯥꯁꯤ ꯃꯆꯦꯠ ꯄꯥꯏꯔꯤ ꯃꯥꯂꯦꯝ ꯂꯩꯃꯥꯏꯗꯒꯤ ꯀꯟꯅ ꯐꯨꯀꯠꯅ ꯊꯥꯡꯀꯠꯅꯕ ꯍꯥꯏꯗꯨꯅ ꯍꯣꯠꯅꯈ꯭ꯔꯦ ꯃꯈꯣꯏꯅ ꯈꯨꯠ ꯊꯥꯕꯗ ꯆꯪꯉꯨ ꯌꯥꯗ꯭ꯔꯕꯁꯨ ꯐꯨꯀꯠꯂꯒꯦ ꯊꯥꯡꯀꯠꯂꯒꯦ ꯁꯤ ꯃꯅꯤꯁꯤꯗꯤ ꯀꯔꯝ ꯇꯧꯔꯤꯕ ꯃꯍꯥꯛꯇꯤ ꯃꯄꯨꯡ ꯐꯥꯅ ꯋꯥꯈꯜ ꯃꯥꯡꯈ꯭ꯔꯕꯅꯤ ꯊꯕꯛ ꯃꯌꯥꯏꯗꯒꯤ ꯃꯌꯦꯛ ꯃꯀꯣꯏꯗꯨ ꯍꯦꯛ ꯀꯦꯟꯈꯤꯕ ꯇꯥꯈꯤꯕꯗꯨꯗꯒꯤ ꯑꯃꯥꯏꯕ ꯇꯣꯂꯦꯟꯅ ꯑꯁꯣꯝꯗ ꯃꯍꯥꯛꯅ ꯃꯥꯏꯀꯩ ꯑꯇꯣꯞꯄꯗ ꯂꯥꯟ ꯊꯦꯡꯅꯔꯤꯉꯩꯗ ꯃꯍꯥꯛꯀꯤ ꯇꯨꯡ ꯑꯗꯣꯝꯗꯒꯤ ꯀꯔꯤꯒꯨꯝꯕ ꯈꯨꯠꯂꯥꯏ ꯑꯃꯅ ꯑꯃꯥꯏꯕ ꯇꯣꯂꯦꯟꯒꯤ ꯃꯔꯦꯡꯖꯨꯝ ꯃꯄꯥ ꯑꯁꯤꯗ ꯊꯕꯛ ꯃꯌꯥꯏ ꯐꯥꯎꯅ ꯂꯦꯡꯈ꯭ꯔꯦ ꯇꯣꯂꯦꯟ ꯆꯩꯅꯥꯈꯨ ꯈꯥꯡ ꯍꯥꯏꯗꯨꯅ ꯁꯣꯛꯏ ꯃꯈꯨꯠ ꯑꯗꯨꯅꯗꯤ ꯁꯤꯡꯖꯪꯗꯨ ꯄꯥꯏꯔꯒ ꯍꯥꯏꯕꯗꯤ ꯂꯦꯞꯇꯦ ꯈꯨꯠꯂꯥꯏꯗꯨꯅ ꯃꯉꯣꯟꯗ ꯐꯥꯎꯔꯦꯡ ꯂꯦꯡꯂꯝꯂꯤꯕꯗꯨꯁꯨ ꯃꯥꯒꯤ ꯁꯤꯡꯖꯪ ꯑꯗꯨꯅ ꯊꯥꯕꯗ ꯃꯆꯦꯠ ꯇꯥꯅ ꯀꯥꯏꯅ ꯏꯐꯨꯜ ꯑꯣꯟꯅ ꯁꯤꯈ꯭ꯔꯦ ꯈꯨꯗꯛꯇ ꯑꯃꯥꯏꯕ ꯇꯣꯂꯦꯟ ꯇꯨꯡ ꯑꯗꯣꯝꯗꯒꯤ ꯂꯦꯡꯂꯛꯂꯤꯕꯗꯨ ꯃꯊꯕꯥꯛ ꯐꯥꯎꯔꯤꯕꯗꯨ ꯐꯥꯎꯔꯛꯂꯤꯕ ꯃꯇꯣꯜ ꯑꯗꯨꯗ ꯑꯃꯥꯏꯕ ꯇꯣꯂꯦꯟꯅ ꯀꯟꯅ ꯄꯥꯏꯔꯒ ꯊꯕꯥꯛ ꯑꯗꯣꯝꯗ ꯐꯥꯎꯅ ꯆꯤꯡꯊꯣꯛꯏ ꯈꯨꯠꯂꯥꯏ ꯑꯁꯤ ꯑꯇꯣꯞꯄ ꯈꯨꯠꯂꯥꯏ ꯑꯃꯠꯇ ꯅꯠꯇꯦ ꯀꯥꯏꯂꯦꯡꯆꯩ ꯈꯨꯠꯂꯥꯏ ꯑꯣꯏꯗꯨꯅ ꯂꯩꯔꯝꯃꯤ ꯑꯃꯥꯏꯕ ꯇꯣꯂꯦꯟ ꯃꯁꯥꯗ ꯑꯉꯛꯄ ꯐꯥꯎꯕꯅꯤ ꯀꯔꯝꯅ ꯀꯥꯏꯂꯦꯡꯆꯩ ꯈꯨꯠꯂꯥꯏ ꯑꯣꯏꯔꯤꯕꯅꯣ ꯍꯥꯏꯕꯅꯤ ꯑꯗꯨꯕꯨ ꯃꯗꯨꯒꯤ ꯋꯥꯈꯜꯒ ꯊꯣꯏꯅ ꯊꯥꯗꯔꯨꯕ ꯇꯧꯗꯦ ꯈꯨꯠꯂꯥꯏ ꯑꯗꯨꯕꯨ ꯃꯍꯥꯛꯅ ꯃꯈ꯭ꯋꯥꯡ ꯃꯄꯥ ꯑꯗꯨꯗ ꯃꯊꯕꯥꯛꯇꯨꯗꯒꯤ ꯁꯠꯇꯣꯛꯂꯒ ꯌꯦꯞꯁꯤꯟꯈ꯭ꯔꯦ ꯑꯗꯨꯒ ꯂꯦꯞꯄ ꯂꯩꯇꯅ ꯂꯥꯟ ꯊꯦꯡꯅꯔꯤ ꯑꯗꯨꯕꯨ ꯑꯃꯥꯏꯕ ꯇꯣꯂꯦꯟꯗꯅꯤ ꯃꯍꯥꯛꯀꯤ ꯑꯁꯣꯛꯄꯗꯣ ꯃꯁꯥꯗ ꯆꯩꯅꯥꯈꯣꯟ ꯑꯃꯠꯇ ꯐꯥꯎꯗꯕꯒꯨꯝ ꯂꯥꯟ ꯊꯦꯡꯅꯔꯤ ꯏꯈꯦꯡꯗꯤ ꯑꯣꯔꯣ ꯃꯊꯕꯥꯛꯇꯨꯗꯒꯤ ꯇꯥꯔꯤꯕ ꯍꯟꯗꯛꯃꯨꯛꯅ ꯍꯦꯟꯅ ꯑꯃꯥꯏꯕ ꯇꯣꯂꯦꯟꯒꯤ ꯑꯁꯥꯎꯕ ꯐꯨꯗꯣꯛꯇꯨꯅ ꯇꯤꯟꯃꯨ ꯂꯩꯃꯨ ꯃꯌꯥꯝ ꯑꯗꯨ ꯂꯤꯁꯤꯡꯗ ꯑꯣꯏꯅ ꯍꯥꯠꯀꯠꯂꯛꯏ ꯑꯃꯥꯏꯕ ꯇꯣꯂꯦꯟ ꯃꯇꯝ ꯑꯁꯤꯗ ꯈꯪꯍꯧꯗꯅ ꯁꯣꯝꯗꯅ ꯅꯣꯡꯄꯣꯛ ꯃꯥꯏꯀꯩꯗꯅ ꯃꯅꯤꯒꯤ ꯍꯛꯆꯥꯡ ꯑꯗꯨ ꯂꯥꯏ ꯐꯠꯇꯕ ꯃꯌꯥꯝ ꯑꯗꯨꯅ ꯊꯥꯡꯕꯗꯤ ꯉꯝꯗ꯭ꯔꯕꯅꯤꯅ ꯃꯐꯝ ꯑꯗꯨꯗꯒꯤ ꯏꯟꯕ ꯍꯧꯔꯛꯏ ꯅꯣꯡꯄꯣꯛ ꯃꯥꯏꯀꯩ ꯑꯁꯣꯝꯗ ꯃꯅꯤꯒꯤ ꯃꯁꯥꯁꯤꯕꯨ ꯏꯟꯕ ꯆꯤꯡꯅ ꯃꯐꯝ ꯑꯁꯤꯒꯤ ꯄꯨꯊꯣꯛꯂꯕꯅꯤ ꯃꯅꯤ ꯑꯁꯤ ꯃꯈꯣꯏꯅ ꯈꯨꯗꯨꯝ ꯆꯟꯂꯒꯅꯤ ꯁꯤꯅꯤ ꯈꯟꯖꯔꯤꯕ ꯑꯗꯨꯕꯨ ꯃꯇꯝ ꯑꯁꯤꯗ ꯏꯈꯪꯉꯦ ꯈꯪꯍꯧꯗꯅ ꯃꯅꯤꯒꯤ ꯁꯥꯕ ꯍꯛꯆꯥꯡ ꯑꯁꯤ ꯐ꯭ꯔꯤꯡ ꯍꯥꯏꯗꯨꯅ ꯆꯣꯡꯕ ꯃꯈꯣꯡ ꯃꯈꯨꯠ ꯐ꯭ꯔꯤꯡ ꯀꯥꯎꯕ ꯍꯧꯔꯛꯏ ꯂꯥꯏ ꯐꯠꯇꯕ ꯃꯌꯥꯝ ꯑꯗꯨ ꯌꯣꯝꯁꯤꯜꯂꯕ ꯃꯌꯥꯝ ꯑꯗꯨ ꯃꯥꯏꯀꯩ ꯑꯣꯏꯔꯣꯝ ꯌꯦꯠꯂꯣꯝꯗ ꯂꯣꯏꯅꯃꯛ ꯍꯟꯇꯣꯛꯅꯈ꯭ꯔꯦ ꯑꯀꯤꯕ ꯁꯛꯇꯝ ꯂꯧꯔꯒ ꯃꯌꯥ ꯀꯥꯡꯉꯩ ꯃꯅꯤ ꯑꯁꯤꯗꯤ ꯌꯦꯡꯂꯒ ꯂꯩ ꯈꯨꯗꯛꯇ ꯃꯅꯤꯒꯤ ꯍꯛꯆꯥꯡ ꯑꯗꯨ ꯑꯉꯛꯄ ꯑꯃꯒꯤ ꯃꯑꯣꯡ ꯃꯇꯧ ꯂꯧꯅ ꯇꯥꯡꯁꯤꯗ ꯂꯥꯏꯔꯦꯜꯒꯤ ꯁꯛꯇꯝꯅ ꯁꯥꯐꯣꯡꯂꯛꯂꯤ ꯑꯣꯜꯂꯛꯂꯤ ꯏꯕꯗꯧ ꯄꯥꯈꯪ ꯃꯍꯥꯛꯅ ꯆꯥꯟꯕꯤꯔꯗꯨꯅ ꯃꯅꯤꯒꯤ ꯃꯊꯕꯥꯛ ꯃꯌꯥꯏꯗ ꯉꯥꯟꯊꯣꯏꯔꯤꯕ ꯃꯌꯦꯛ ꯃꯀꯣꯏꯗꯨꯅ ꯃꯅꯤ ꯑꯁꯤꯕꯨ ꯏꯕꯗꯧ ꯄꯥꯈꯪꯕꯒꯤ ꯃꯉꯥꯜ ꯃꯇꯤꯛ ꯈꯖꯤꯛ ꯐꯪꯍꯟꯗꯨꯅ ꯂꯥꯏꯔꯦꯜ ꯂꯤꯟꯖꯥꯎ ꯑꯃꯒꯨꯝ ꯍꯧꯖꯤꯛꯇꯤ ꯂꯥꯡꯑꯣꯜꯂꯛꯂꯤ ꯃꯁꯣꯡ ꯐꯥꯜꯂꯤ ꯆꯤꯡꯂꯥꯏ ꯑꯃꯒꯨꯝ ꯃꯁꯤꯁꯨ ꯄꯥꯏ ꯈꯨꯗꯛꯇ ꯖꯔ ꯍꯥꯏꯗꯨꯅ ꯆꯥꯎꯊꯣꯛꯂꯒ ꯂꯥꯏꯔꯦꯜ ꯂꯤꯟꯖꯥꯎ ꯑꯣꯜꯂꯛꯄꯁꯤꯗ ꯇꯤꯟꯃꯨ ꯂꯩꯃꯨ ꯃꯌꯥꯝ ꯑꯗꯨꯗꯤ ꯍꯧ ꯊꯥꯗꯨꯅ ꯆꯦꯜꯂꯛꯏ ꯃꯇꯝ ꯑꯁꯤꯗ ꯈꯪꯍꯧꯗꯅ ꯃꯌꯥꯗ ꯂꯥꯎꯅ ꯀꯥꯔꯦ ꯍꯥꯏꯔꯒ ꯇꯤꯟꯃꯨ ꯂꯩꯃꯨꯁꯤꯡ ꯑꯗꯨꯕꯨ ꯈꯣꯅ ꯆꯥꯎ ꯁꯥꯡꯂꯕ
Lairelin masi sirong panmagi saktam lorak ibasina maya kawakan loy namang umchin na prok sai na sao nong pok mai gaya sidadi amok toy loy tinulay mo sing khang ngamdraman amay ko toy na sukhangli ibadaw pakhang umahagi tausan pangkri masani pamani di haibra kudak asida amay ba tolen maki makutak pairam ba yoling yai mirel singjang ado madugi singjang khok aduda makut ye thangmodan o yom phat hek lai khibaga singjang gi saklo lan thok lam laga si yoling nungbirel saktam olakli kudak ta amay ba tolen si yoling nungbirel gi manam maduda songkhatkri aduga si yoling nungbirel duna mastha marin chau sanglo pring kauri hairiga mai kai khalai khangna mahanga pring song he tam or panai ba phutha ba or lekinu lai mayamas angakmong lanting ribasi sungsoi soidna fatta ba layamasi athu matamda tumlagani haibasu ibdo kauru mahaki mamitta seng urami ha kaya da nungai khaba amai ba tolendi kumayo soidredana tenu lai mo simasi tumba taredana kulla sidigi hentoraktana pai hinna ba sensarak liba tenu lai mo mayama siri hege loksa adomda 장작품 라우바수 야오리 아두가 당직 마하키 마카이데 여우키바수 야오리 나두가 아마이바 돌렌낭기 나오나 방자리바 땀야 텔코 마이카이 담기바수 야오리다나 아시 각다 수났다나 농뽕 마이카이라 솜다 담이 싱나 군다리바 마팜마 솜다 사욤 사나 여우키바수 야오리 까야리 잉무누아이바 꼼하이노 아마이바 돌렌낭 따니 데무라이무 싱탄 망암바 ngasi phaw mioi pok oina pok na tenmu lai mu singbo asumna lan phang ba ngamba amata suyao kibanati nung si khada tolen athu matamda nang samayong yaduna tenmu lai mu kanglu pulap na hat pangamba sa oyo bedo kobru mahang su thausa lan ko biraklam nung pok ashom dari tenmu lai mu ta kha shom da su si yoling nung biril amok toiba tenu lai mo singado prang kaung otna iba horak amai ba tolengi masadudi hausikti wa ba sok thabana mathawak pegi chentharagiba ikheng singado ma ikheng khakna ba hayna masil digi khangjaba sil ikhe khakna ba la shonu solaga masana masala yengjai yoling yaimirial sirong ba bulangon ma ngamba si yoling nungbirial sin oina tenu lai mo sing sin na iba horabani mamangi matamda maki kuchuwasina si yoling nungbirelsi olan dribagi maramdi shaw shangnaba matik yai kallaba hingsaba amagi mapanga leiraba sa singado leibanan madu leiringaida si yoling nungbirel olama tarabadi maki kulai sumang si yoling nungbirelsu aroya kamtana asiba haibadu oigadoriban masigi ashonbasu amaiba tolena khangmana jikhaktada mahakna langol hanmani si yoling nungbirel nongpok thangba mai kay su mangai aki khutom ma sauduna tha tenu lai mo singado hali adu tenu lai mo singa sini hanjalak padik ma ki ma singa pudok ge hairiga ma khya sikga kan lauri lain thok sanami gi min khai sholaga ma ki makhwang ge sib kuchi akon bido makhut oi thangudra phatli hairiga ye thanga makhut aduda amuk season oi thang makhut amudong season fatta tenu lai mo mayamadu ma na shuru ipun ngum nai ot panai ba hat pa kaya si kongai awang thangbat sumangairi tenu lai mu singado masing hendrak lani singadra kunja singadra ahoina dum khudum sanna hausikti itakta taibang mioi ba lani singadra makoina pai khulai matonda mai sak labadun tana tenu lai mu sing oibu hat pa hore makoi miyam ge marakta lani yamana ngasi di kaya nungai kraba irai sa sing yengo fatraba khoyom haiba siwashim taw buzala mangi matamdadi ashunai taw khiyabani hausikti shola taibang samugum oirare imang da pop targa leirani hai lani amna mo hai masum nai khoina taraina makhoi bulan phangna ba ngami se fatraba masi pom namak amai ba tolengi matik nyai o heli mangakte hat piyaring ja halawrasi mamangi matamda makhoina aki khanganna ai khoibo ot panai ba kaya su tawri badudi hausikti makhoina suala matamasi ai khoina dom onsina on naidro hat kada bani halase haina songsin songni makhoina su dam thal timulai mo singa do hai asi ba haksang bi amatta makhoina ugi pai ge phangmana te he
Sikibag ifugo nuksit kum unan jara jara hayan mang nuksit ko yon lag on tinkip.